थांखो गासलो हेलो इबोन नसी जो मियाम की दमकता अनोबा टॉपिक मुंग पुदन लाक्सिरी नसी की टॉपिक असिना आइगी ओइ लोम दलेबसिना रॉक ब्रेकर ने ये लोम दलेबसिना बकेट ने बकेट से मशीन दगी लथोगा रॉक ब्रेकर से इंस्टॉल तौनेबा रॉक ब्रेकर से पानगनेबा रॉक ब्रेकर से कमाने पाली है वैसे मियाम ने पुनः वीडियो सिदा मियंग तामिना से 이거 가드나 폴로 로인 따는구나 야리 가질까 가라가 야리 아스 로이 따 할래 능나 루스 이거 예요 더이 따뜻한 더이 갈아타포 따뜻한 더 가라가 예우네 가라가왈리 가지던가 가라가 야리 루소래 싸더러 당걸어 down up up down 나이코 down 이거네 스윙 또 가라가 또 가라가 떨어 가라가 वाली यारे स्टिक दोंगे स्टिक से नंगी रोम चिंगो नाइको डाउन बूम डाउन 가라가 यारे नाको यारे 앞도로 당로 당놓고 예로 198 स्नाइपर खड़ा दो नो राइफल 50 ये 라스 가까네 요 아좀 요네 예요네 가까네 요네 예요 चलो अरे Selain tiga sudah. Ya, paip amati fitting to boleh ya, asik tengah ya. Ojik asih pipe fitting to matam da animak ni ko mayam aina aise pipe animak fitting to matam da ekhone khara checking da bane second driver oi susuno operator oi susuno
ꯆꯦꯛꯁꯤꯟꯒꯗꯕ ꯍꯥꯏꯗꯤ ꯁꯤꯒꯨꯝꯕ ꯕꯛꯀꯦꯠ ꯔꯣꯛ ꯕ꯭ꯔꯦꯀꯔ ꯄꯥꯟꯊꯣꯛ ꯄꯥꯟꯁꯤꯟ ꯁꯤꯟꯗꯣꯛ ꯁꯤꯟꯖꯤꯟ ꯇꯧꯕ ꯍꯥꯏꯕꯁꯦ ꯈꯔ ꯖꯥꯔꯣꯟ ꯈꯔ ꯃꯔꯥꯡ ꯀꯥꯏꯅ ꯊꯝꯒꯗꯕꯅꯤ ꯑꯩꯉꯣꯟꯗ ꯍꯧꯖꯤꯛ ꯖꯥꯔꯣꯟ ꯂꯩꯔꯤꯁꯦ ꯑꯁꯤ ꯈꯛꯇꯅꯦꯕ ꯖꯥꯔꯣꯟꯁꯦ ꯌꯦꯡꯉꯣ ꯁꯤ ꯈꯛꯇꯅꯦꯕ ꯖꯥꯔꯣꯟꯁꯨ ꯂꯩꯇꯦꯕ ꯑꯗꯣ ngasi rock breaker ꯄꯥꯟꯒꯅꯤ ꯍꯥꯏꯕꯁꯦ ꯑꯩꯈꯣꯏꯅꯁꯨ ꯈꯪꯗꯕ ꯍꯥꯏꯇꯥꯔꯦ ꯄ꯭ꯔꯣꯒ꯭ꯔꯥꯝꯁꯦ ngasi ꯈꯛꯇ ꯍꯥꯏꯔꯕꯅꯤꯅ ꯑꯗꯣ ꯏꯃꯥꯟꯁꯤꯗ ꯄꯥꯟꯕꯅꯦꯕ ꯑꯗꯨꯅ ꯑꯩꯈꯣꯏꯒꯤ ꯗ꯭राꯏꯚꯔ ꯑꯣꯄꯔꯦꯇꯔ ꯃꯦꯆꯤꯟꯒꯤ ꯑꯣꯄꯔꯦꯇꯔ ꯃꯌꯥꯝ ꯍꯤꯟꯗꯤꯃꯦꯟ ꯃꯌꯥꯝ ꯆꯦꯛꯁꯤꯟꯒꯗꯕ ꯍꯥꯏꯕꯗꯤ ꯏꯅꯥꯛꯇ ꯂꯥꯛꯑꯣ ꯀꯦꯃꯦꯔꯥꯃꯦꯟ ꯆꯦꯛꯁꯤꯟꯒꯗꯕ ꯍꯥꯏꯕꯗꯤ ꯈꯨꯠ ꯃꯣꯠꯂꯁꯨ ꯁꯤꯒꯤ ꯃꯅꯨꯡꯗꯗꯤ ꯄꯥꯏꯕ ꯌꯥꯗꯦ ꯁꯤꯒꯤ ꯊꯦꯠꯇꯗꯤ ꯄꯥꯏꯕ ꯌꯥꯗꯦ ꯀꯔꯤꯒꯨꯝꯕ ꯑꯃꯣꯠꯄ ꯀꯔꯤ ꯀꯔꯥ ꯂꯩꯕ ꯇꯥꯔꯁꯨ ꯖꯥꯔꯣꯟ ꯂꯩꯇꯦ ꯁꯦꯡꯗꯣꯛꯅꯤꯡꯉꯥꯏ ꯂꯩꯇꯦ ꯈꯣꯠꯇꯦ ꯍꯥꯏꯔꯁꯨ ꯁꯤꯒꯤ ꯈꯨꯠꯅ ꯊꯤꯟꯖꯤꯟꯕ ꯌꯥꯗꯦ ꯑꯗꯨꯒꯤ ꯃꯍꯨꯠꯇ ꯁꯤꯒꯤ ꯊꯥꯎꯁꯦ ꯑꯁꯨꯃꯥꯏꯅ ꯈꯔ ꯇꯥꯍꯟꯕ ꯇꯥꯔꯦ ꯍꯥꯏꯗ꯭ꯔꯣꯛꯁꯦ ꯑꯁꯨꯃꯥꯏꯅ ꯇꯥꯍꯜꯂꯒ ꯁꯤꯒꯤ ꯃꯥꯒꯤ ꯁꯤꯒꯤ ꯊ꯭ꯔꯦꯠꯁꯦ ꯑꯁꯨꯃꯥꯏꯅ ꯎꯍꯟ ꯇꯥꯔꯦ ꯑꯁꯨꯃꯥꯏꯅ ꯎꯍꯟꯕ ꯇꯥꯔꯗꯤ ꯃꯥꯒꯤ ꯑꯃꯣꯠꯄ ꯃꯌꯥꯝꯁꯦ ꯂꯣꯏꯅ ꯇꯥꯔꯛꯀꯅꯦꯕ ꯑꯁꯤꯅꯤ ꯑꯩꯅ ꯃꯌꯥꯝꯗ ꯈꯔ ꯆꯦꯛꯁꯤꯟꯅꯤꯡꯉꯤꯁꯤ ꯅꯠꯇ꯭ꯔꯗꯤ ꯔꯣꯛ ꯕ꯭ꯔꯦꯀꯔꯅꯤꯅ ꯗꯥꯏꯔꯦꯛ ꯍꯥꯏꯗ꯭ꯔꯣꯛ ꯄꯝꯗ ꯆꯠꯄ ꯇꯥꯔꯗꯤ ꯕꯦꯔꯥ ꯌꯥꯝ ꯈꯥꯡꯉꯦꯕ ꯔꯣꯛ ꯕ꯭ꯔꯦꯀꯔ ꯄꯥꯟꯕ ꯃꯦꯆꯤꯟꯁꯦ ꯑꯗꯨꯕꯨ ꯑꯩꯅ ꯑꯁꯨꯛ ꯌꯥꯝ ꯀꯨꯏꯅ ꯃꯦꯆꯤꯟ ꯊꯧꯔꯤꯁꯦ ꯉꯁꯤ ꯐꯥꯎꯕꯗꯤ ꯕꯦꯔꯥꯗꯤ ꯀꯥꯕ ꯂꯩꯇꯦ ꯆꯦꯛꯁꯤꯟꯅ ꯇꯧꯕꯅꯤꯅ ꯍꯧꯖꯤꯛ ꯄꯥꯏꯞꯁꯦ ꯂꯣꯏꯅ ꯔꯣꯛ ꯕ꯭ꯔꯦꯀꯔ ꯄꯥꯏꯞꯁꯦ ꯑꯅꯤꯃꯛ ꯐꯤꯠꯇꯤꯡ ꯇꯧꯕ ꯂꯣꯏꯔꯦ ꯍꯧꯖꯤꯛ ꯃꯦꯟ ꯑꯣꯏꯕ ꯃꯥꯒꯤ ꯊꯕꯛꯁꯦ ꯁꯤ ꯑꯣꯟ ꯇꯧꯗ꯭ꯔꯤ ꯐꯥꯎꯕꯗꯤ ꯑꯩꯈꯣꯏꯅ ꯃꯦꯆꯤꯟ ꯔꯣꯛ ꯕ꯭ꯔꯦꯀꯔ ꯀꯥꯞꯀꯦꯅ ꯇꯧꯔꯁꯨ ꯐꯥꯏꯔꯤꯡ ꯑꯣꯏꯔꯣꯏꯕ ꯃꯔꯝꯗꯤ ꯊꯥꯎꯁꯤ ꯊꯤꯡꯅ ꯂꯩꯕꯅꯤꯅ ꯊꯥꯎ ꯂꯣꯏꯅ ꯁꯥꯟꯅꯔꯛꯄ ꯈꯛꯇꯅꯦꯕ ꯅꯥꯀꯟ ꯑꯃꯗꯒꯤ ꯊꯥꯎ ꯂꯥꯛꯀꯅꯤ ꯅꯥꯀꯟ ꯑꯃꯗꯒꯤ ꯊꯥꯎ ꯆꯠꯀꯅꯦꯕ ꯑꯗꯨꯅ ꯃꯦꯟ ꯁꯤꯅꯦꯕ ꯊꯥꯎꯒꯤ ꯕ꯭ꯂꯣꯛ ꯇꯧꯅꯤꯡꯉꯥꯏ ꯑꯩꯈꯣꯏꯒꯤ ꯁꯤ ꯕ꯭ꯂꯣꯛꯁꯦ ꯑꯗꯨꯅ ꯁꯤꯒꯤ ꯕ꯭ꯂꯣꯛꯁꯦ ꯑꯩꯈꯣꯏꯅ ꯑꯣꯟ ꯇꯧꯒꯗꯕ ꯏꯁꯇꯦꯠ ꯂꯩꯕ ꯇꯥꯔꯗꯤ ꯊꯥꯎꯁꯤ ꯂꯥꯛꯑꯦ ꯍꯥꯏꯕꯁꯦ ꯑꯩ ꯍꯧꯖꯤꯛ ꯏꯁꯇꯦꯠ ꯇꯧꯒꯦꯕ ꯁꯦ ꯍꯧꯖꯤꯛ ꯏꯁꯇꯦꯠ ꯑꯣꯏꯔꯦꯀꯣ ꯃꯌꯥꯝ ꯏꯁꯇꯦꯠ ꯑꯣꯏꯔꯦ ꯁꯦ ꯁꯤꯝꯕꯜꯁꯦ ꯏꯁꯇꯦꯠ ꯑꯣꯏꯔꯦꯀꯣ ꯍꯧꯖꯤꯛ ꯊꯥꯎꯁꯦ ꯃꯊꯛꯇꯒꯤ ꯂꯥꯛꯇꯣꯏꯅꯦꯕ ꯊꯥꯎꯁꯦ ꯃꯊꯛꯇꯒꯤ ꯂꯥꯛꯇꯣꯏꯅꯦꯕ ꯇꯧꯔꯣ ꯐꯨꯜ ꯑꯦꯛꯁꯦꯂꯔꯦꯇꯔ ꯄꯤꯔꯣ ꯊꯥꯡꯒꯠꯂꯣ ꯀꯥꯞꯁꯜꯂꯣ ꯍꯧꯖꯤꯛ ꯑꯩꯈꯣꯏꯅ ꯔꯣꯛ ꯕ꯭ꯔꯦꯀꯔ ꯃꯦꯆꯤꯟꯗ ꯄꯥꯟꯕꯁꯦ ꯁꯛꯁꯦꯁ ꯑꯣꯏꯔꯦ ꯐꯥꯏꯔꯤꯡ ꯑꯣꯏꯔꯦ ꯃꯌꯥꯝꯅꯁꯨ ꯌꯦꯡꯕꯤꯔꯦ ꯅꯨꯡ ꯑꯆꯧꯕꯗ ꯐꯥꯏꯔꯤꯡ ꯇꯧꯅ ꯌꯦꯡꯉꯦ ꯍꯧꯖꯤꯛ ꯐꯥꯏꯔꯤꯡ ꯑꯣꯏꯈ꯭ꯔꯦ ꯑꯗꯨꯅ ꯃꯌꯥꯝ ꯉꯁꯤꯒꯤ ꯚꯤꯗꯤꯑꯣꯁꯦ ꯃꯇꯥꯡ ꯑꯁꯤꯗ ꯑꯗꯨꯝ ꯂꯣꯏꯁꯤꯜꯂꯒꯦ ꯃꯊꯪ ꯑꯃꯨꯛ ꯅꯨꯡꯉꯥꯏ ꯅꯨꯡꯉꯥꯏꯕ ꯃꯦꯆꯤꯟꯒꯤ ꯃꯔꯝꯗ ꯚꯤꯗꯤꯑꯣ ꯊꯥꯒꯠꯆꯒꯦ ꯉꯁꯤꯒꯤꯗꯤ ꯃꯇꯥꯡ ꯑꯁꯤꯗ ꯑꯗꯨꯝ ꯂꯣꯏꯁꯤꯜꯂꯒꯦ ꯃꯌꯥꯝꯅ ꯅꯨꯡꯁꯤꯕꯤꯗꯨꯅ ꯆꯦꯅꯦꯜ ꯑꯁꯤꯕꯨ ꯁꯕꯁꯀ꯭ꯔꯥꯏꯕ ꯇꯧꯕꯤꯌꯨ ꯂꯥꯏꯛ ꯇꯧꯕꯤꯌꯨ ꯁꯦꯌꯔ ꯇꯧꯕꯤꯌꯨ